ꯍꯧꯖꯤꯛ ꯑꯣꯏꯒꯗꯧꯔꯤꯕ ꯐꯤꯕꯝꯁꯦ ꯑꯗꯨꯃꯛ ꯏꯃꯥ ꯏꯕꯦꯟꯅ ꯂꯥꯎꯔꯒ ꯑꯗꯨꯃꯛ ꯇꯣꯛꯈꯤꯒꯗꯧꯔꯤꯕ꯭ꯔꯥ? ꯑꯗꯨꯝ ꯁꯨꯃꯥꯏꯅ ꯑꯗꯨꯝ ꯍꯥꯟꯅꯒꯤ ꯍꯥꯃꯨ ꯍꯥꯃꯨꯗ ꯑꯗꯨꯝ ꯂꯩꯍꯟꯈꯤꯒꯗꯧꯔꯤꯕ꯭ꯔꯥ? ꯀꯔꯤꯒꯨꯝꯕ ꯋꯥꯐꯝ ꯑꯃꯠꯇ ꯊꯝꯂꯔꯣꯏꯗ꯭ꯔꯥ? ꯑꯦꯛꯁꯟ ꯑꯃꯠꯇ ꯂꯧꯈꯠꯂꯔꯣꯏꯗ꯭ꯔꯥ? ꯑꯗꯨꯒ ꯍꯥꯏꯔꯤꯕ ꯕꯐꯔ ꯖꯣꯟ ꯍꯥꯏꯕꯁꯤ ꯀꯔꯤꯅꯣ? ꯁꯤꯒꯤ ꯏꯔꯝꯗꯝ ꯑꯁꯤꯗ ꯕꯐꯔ ꯖꯣꯟ ꯂꯩꯕꯒꯤ ꯃꯊꯧ ꯇꯥꯔꯤꯕ ꯁꯦꯀ꯭ꯌꯨꯔꯤꯇꯤꯒꯤ ꯃꯁꯤꯡꯗꯤ ꯑꯗꯨꯛꯀꯤ ꯃꯇꯤꯛ ꯌꯥꯝꯂꯤꯕꯅꯤ꯫ ꯑꯣꯖꯥ, ꯀꯃꯥꯏꯅ ꯊꯝꯕꯤꯅꯤꯡꯉꯤ? ꯃꯗꯨꯃꯛꯅꯤ ꯁꯅꯥ, ꯍꯟꯗꯛꯀꯤ ꯑꯩꯈꯣꯏꯒꯤ ꯐꯧꯕꯥꯛ ꯆꯣꯏꯈꯥꯏꯗ ꯑꯩꯈꯣꯏꯒꯤ DCꯅ ꯌꯥꯔꯦ, ꯃꯁꯤ ꯍꯟꯖꯤꯟꯒꯗꯕꯅꯤ ꯄꯥꯟꯗꯝꯒꯤ ꯃꯇꯨꯡꯗ ꯑꯩꯈꯣꯏꯒꯤ ꯆꯪꯍꯜꯂꯤꯀꯣ꯫ ꯍꯥꯏꯗꯤ ꯃꯁꯤ ꯒꯣꯚꯔꯟꯃꯦꯟꯠꯀꯤ ꯃꯈꯥꯒꯤ ꯄꯣꯂꯤꯁꯤ ꯃꯈꯥꯗꯅꯤ ꯍꯧꯖꯤꯛ ꯆꯪꯍꯜꯂꯤꯕꯁꯦ꯫ ꯑꯗꯩ ꯏꯈꯪ ꯈꯪꯍꯧꯗꯅ ꯕꯣꯝ ꯀꯥꯞꯁꯜꯂꯦ, ꯅꯣꯡꯃꯩ ꯀꯥꯞꯁꯜꯂꯦ, ꯃꯌꯥꯝ ꯑꯍꯤꯡꯗ ꯂꯥꯟꯗꯥꯔꯦ꯫ ꯑꯗꯨ ꯑꯣꯏꯕ ꯇꯥꯔꯗꯤ ꯃꯁꯤꯗ ꯈ꯭ꯋꯥꯏꯗꯒꯤ ꯆꯥꯎꯕ ꯋꯥꯍꯪ ꯂꯥꯛꯏꯁꯤ, ꯅꯣꯡꯃꯩꯁꯤ ꯀꯅꯥꯅ ꯀꯥꯞꯍꯜꯂꯤꯅꯣꯕ? ꯅꯣꯡꯃꯩ ꯀꯥꯞꯍꯜꯂꯤꯕꯁꯤ ꯀꯅꯥꯅꯅꯣꯕ? ꯀꯅꯥꯒꯤ ꯃꯈꯥꯗ ꯂꯩꯔꯒ ꯅꯣꯡꯃꯩꯁꯤ ꯀꯥꯞꯄꯛꯏꯅꯣ ꯍꯥꯏꯕꯒꯤ ꯋꯥꯍꯪ ꯑꯆꯧꯕ ꯑꯃ ꯂꯩ꯫ ꯑꯗꯨꯕꯨ ꯑꯣꯏꯇꯥꯔꯦ, ꯁꯨꯗ ꯂꯩꯔꯤꯕ ꯒꯣꯚꯔꯟꯃꯦꯟꯠ ꯑꯣꯐ ꯏꯟꯗꯤꯌꯥꯒ ꯂꯩꯔꯤꯕ, ꯑꯩꯈꯣꯏ ꯁꯨꯗ ꯂꯩꯔꯤꯕ ꯀꯨꯀꯤ ꯁꯣ ꯀꯣꯜ ꯃꯣꯏꯒꯤ ꯑꯗꯨ ꯃꯌꯥꯝ ꯑꯃ ꯂꯩꯔꯤꯁꯦ, ꯃꯣꯏꯒꯤ ꯃꯤꯂꯤꯇꯦꯟꯁ ꯃꯈꯩ, ꯑꯩꯈꯣꯏꯒꯤ ꯅꯥꯔꯀꯣ ꯇꯦꯔꯣꯔꯤꯁ ꯅꯠꯇ꯭ꯔꯒ ꯃꯤꯂꯤꯇꯦꯟꯁ ꯃꯈꯩ, ꯃꯣꯏ ꯁꯁꯄꯦꯟꯁꯟ ꯑꯣꯄꯔꯦꯁꯟꯗ ꯂꯩꯔꯤꯕ ꯁꯤꯒꯤ ꯃꯣꯏꯒꯤ ꯀꯩꯅꯣꯁꯤꯡꯁꯤ ꯒꯣꯚꯔꯟꯃꯦꯟꯠ ꯑꯣꯐ ꯏꯟꯗꯤꯌꯥꯒꯤ ꯃꯈꯥꯗ ꯂꯩꯔꯤꯕꯅꯤ ꯑꯃꯗꯤ ꯃꯣꯏꯒꯤ ꯊꯥꯒꯤ ꯇꯣꯂꯣꯞ ꯄꯤꯔꯤꯕꯅꯤ꯫ ꯑꯗꯨ ꯑꯣꯏꯕ ꯇꯥꯔꯗꯤ ꯃꯣꯏꯅ ꯃꯁꯤ ꯂꯥꯛꯁꯜꯂꯒ ꯈꯨꯠꯂꯥꯏꯁꯤ ꯑꯩꯈꯣꯏꯒꯤ ꯀꯁꯇꯗꯤꯗ ꯊꯝꯃꯒ ꯄꯤꯁ ꯄꯨꯔꯛꯅꯕꯅꯦ ꯍꯥꯏꯕꯗ ꯁꯨ ꯁꯥꯏꯟ ꯇꯧꯅꯔꯒ ꯂꯩꯔꯤꯕꯅꯤ꯫ ꯑꯗꯨꯒ ꯑꯩꯈꯣꯏꯒꯤ IDPꯁꯤꯡ ꯂꯩꯔꯤꯕ ꯀꯩꯅꯣꯁꯤꯡꯁꯤ ꯑꯩꯈꯣꯏꯒꯤ ꯃꯐꯝꯁꯤꯗ ꯍꯟꯖꯤꯜꯂꯛꯄ ꯃꯇꯝꯗꯅ ꯕꯐꯔ ꯖꯣꯟ ꯂꯥꯟꯖꯜꯂꯛꯀꯅꯨ ꯍꯥꯏꯔꯒ ꯅꯣꯡꯃꯩ ꯀꯥꯞꯁꯤꯜꯂꯛꯏꯕꯁꯦ, ꯁꯤꯒꯤ ꯈꯨꯠꯂꯥꯏꯁꯤꯡꯁꯤ ꯀꯥꯏꯗꯩꯅꯣ? ꯒꯣꯚꯔꯟꯃꯦꯟꯠ ꯑꯣꯐ ꯏꯟꯗꯤꯌꯥꯒꯤ ꯑꯩꯈꯣꯏꯒꯤ ꯂꯩꯔꯤꯕ ꯁꯦꯟꯇ꯭ꯔꯦꯜ ꯁꯦꯀ꯭ꯌꯨꯔꯤꯇꯤ ꯐꯣꯔꯁ ꯃꯌꯥꯝ ꯑꯃ ꯍꯧꯖꯤꯛ ꯃꯅꯤꯄꯨꯔ ꯄ꯭ꯔꯖꯥꯁꯤ ꯌꯦꯟꯊꯣꯛꯄ ꯃꯇꯝꯗꯗꯤ ꯁꯤꯐꯥꯏ ꯑꯃꯃꯝꯅ ꯃꯤ ꯑꯅꯤ ꯑꯍꯨꯝ, ꯑꯅꯤ ꯑꯍꯨꯝ ꯁꯨꯃꯥꯏꯅ ꯒꯥꯔꯗ ꯂꯩꯔꯝꯒꯅꯤ꯫ ꯍꯥꯏꯂꯤ ꯃꯤꯂꯤꯇꯔꯥꯏꯁ ꯑꯩꯈꯣꯏ ꯀꯩꯅꯣ ꯑꯣꯏꯔꯕꯅꯦ ꯃꯅꯤꯄꯨꯔꯁꯦ꯫ ꯃꯁꯤ ꯂꯩꯅ ꯂꯩꯅ ꯅꯣꯡꯃꯩ ꯀꯥꯞꯁꯤꯟꯕ ꯉꯝꯃꯤꯕꯁꯦ, ꯃꯁꯤꯒꯤ ꯊꯧꯑꯣꯡꯁꯤꯡꯁꯤ ꯀꯅꯥꯅ ꯁꯤꯜꯂꯤꯕꯅꯣ ꯍꯥꯏꯕꯒꯤ ꯋꯥꯍꯪꯁꯤꯡꯁꯤꯅꯦꯕ ꯂꯥꯛꯇꯣꯏꯁꯦ꯫ ꯁꯣꯝꯗꯅ ꯁꯨꯗ ꯊꯝꯃꯒ ꯇꯣꯂꯣꯞ ꯄꯤꯔꯒ ꯄꯤꯁ ꯂꯥꯛꯅꯕꯗ ꯃꯌꯥꯝ ꯊꯝꯃꯤ, ꯑꯗꯨꯒ ꯍꯧꯖꯤꯛꯅ IDP ꯃꯩꯇꯩꯁꯤꯡ ꯑꯩꯈꯣꯏꯒꯤ ꯂꯩꯔꯤꯕ ꯃꯥꯏ ꯃꯥꯏ ꯃꯁꯥꯒꯤ ꯃꯌꯨꯝꯁꯤꯗ ꯍꯟꯖꯤꯜꯂꯛꯄ ꯃꯇꯝ ꯅꯣꯡꯃꯩ ꯀꯥꯞꯁꯜꯂꯦꯕ꯫ ꯃꯁꯤꯒꯤ ꯔꯦꯁꯄꯣꯟꯁꯤꯕꯤꯂꯤꯇꯤ ꯂꯧꯐꯝ ꯊꯣꯛꯄꯁꯤ ꯂꯩꯔꯤꯕ ꯑꯣꯐꯤꯁꯤꯌꯦꯜꯁꯤꯡ, ꯂꯩꯔꯤꯕ ꯒꯚꯔꯟꯃꯦꯟꯠ ꯑꯣꯐ ꯏꯟꯗꯤꯌꯥꯒꯤ ꯂꯩꯔꯤꯕ ꯏꯟꯇꯦꯂꯤꯖꯦꯟꯁꯁꯤꯡ, ꯃꯁꯤꯒꯤ ꯁꯦꯀ꯭ꯌꯨꯔꯤꯇꯤ ꯐꯣꯔꯁꯁꯤꯡ, ꯃꯁꯤ ꯔꯦꯁꯄꯣꯟꯁꯤꯕꯜ ꯁꯤꯇꯤꯖꯟ ꯑꯃꯒꯤ right to protection, right to live, right to equality ꯁꯤꯒꯤ ꯀꯩꯅꯣꯁꯤꯡꯁꯤꯒꯤ ꯑꯥꯔꯇꯤꯀꯜ ꯃꯌꯥꯝꯁꯤ ꯀꯟꯁꯇꯤꯇ꯭ꯌꯨꯁꯟ ꯏꯟꯗꯤꯌꯥꯒꯤ ꯃꯈꯥꯗ ꯃꯁꯤ ꯐꯣꯂꯣ ꯇꯧꯗ꯭ꯔꯤꯕꯁꯤ ꯀꯔꯤꯒꯤꯅꯣ ꯍꯥꯏꯕꯒꯤ ꯋꯥꯍꯪ ꯑꯆꯧꯕ ꯑꯃ ꯂꯩ꯫ ꯑꯗꯨꯅ ꯉꯁꯥꯏꯒꯤ ꯍꯥꯏꯔꯤꯕ ꯄ꯭ꯔꯣꯛꯁꯤ ꯋꯥꯔ ꯑꯃꯗꯤ ꯁ꯭ꯇꯦꯠ ꯁ꯭ꯄꯣꯟꯁꯔ ꯃꯤꯂꯤꯇꯦꯟ ꯑꯣꯏꯔꯕ꯭ꯔꯥ ꯍꯥꯏꯕꯒꯤ ꯑꯆꯧꯕ ꯋꯥꯍꯪ ꯑꯃ ꯂꯥꯛꯑꯦꯕ꯫ ꯏꯔꯥꯡ ꯂꯩꯇ꯭ꯔꯦ, ꯌꯨꯝꯗ ꯍꯟꯖꯤꯜꯍꯜꯂꯅꯤ ꯍꯥꯏꯔꯒ ꯍꯟꯖꯤꯜꯂꯒ ꯑꯃꯨꯛ ꯅꯣꯡꯃꯩ ꯀꯥꯞꯍꯟꯕ ꯉꯝꯍꯩꯔꯤꯕ ꯁꯤꯒꯤ ꯊꯧꯑꯣꯡꯁꯤꯡꯁꯤꯒꯤ ꯁꯤꯜꯂꯤꯕ ꯃꯔꯛꯇ ꯃꯣꯏꯒꯤ ꯃꯈꯥꯗ ꯑꯗꯨꯛ ꯃꯇꯤꯛ ꯕꯦꯀꯤꯡ ꯆꯥꯎꯅ ꯂꯩꯔꯤꯕꯁꯤꯒꯤ ꯑꯆꯧꯕ ꯐꯣꯔꯁ ꯑꯃ ꯂꯩꯔꯤꯕꯁꯤ ꯀꯅꯥꯅꯣ ꯍꯥꯏꯕꯒꯤ ꯋꯥꯍꯪꯁꯤꯅꯦꯕ ꯍꯧꯖꯤꯛ ꯃꯤꯌꯥꯝꯅ ꯍꯪꯅꯔꯛꯇꯣꯏꯁꯤ, ꯃꯤꯌꯥꯝ ꯄ꯭ꯔꯖꯥꯅꯀꯣ꯫ ꯑꯦꯛꯁꯟ ꯂꯧꯐꯝ ꯊꯣꯛꯄ ꯔꯨꯜ ꯑꯣꯐ ꯂꯣ ꯑꯩꯈꯣꯏ ꯂꯩꯔꯤꯕ ꯁꯤꯒꯤ ꯏꯝꯄ꯭ꯂꯤꯃꯦꯟ ꯇꯧꯐꯝ ꯊꯣꯛꯄ ꯑꯃꯗꯤ ꯉꯁꯥꯏꯒꯤ ꯑꯦꯐꯁ꯭ꯄꯥ ꯂꯩꯔꯤꯕꯀꯣ, ꯑꯦꯐꯁ꯭ꯄꯥ ꯂꯩꯔꯤꯕ ꯂꯝꯗꯝ ꯃꯌꯥꯝ ꯀꯩꯅꯣꯁꯤꯗ ꯄꯥꯟꯁꯤꯜꯂꯤꯕꯁꯤꯗꯅ ꯀꯗꯥꯏꯗ ꯆꯠꯈ꯭ꯔꯒꯦ ꯑꯦꯐꯁ꯭ꯄꯥ? ꯑꯗꯨꯒ ꯍꯧꯖꯤꯛꯀꯤ ꯂꯩꯔꯤꯕ ꯃꯩꯇꯩ ꯄ꯭ꯔꯖꯥꯒꯤ, ꯁ꯭ꯄꯦꯁꯤꯌꯦꯜꯂꯤ ꯑꯩꯈꯣꯏ ꯂꯩꯔꯤꯕ, ꯑꯩꯈꯣꯏ ꯚꯦꯂꯤꯗꯤ ꯍꯥꯏꯕ ꯌꯥꯗꯕꯅꯤꯀꯣ, ꯑꯩꯈꯣꯏ ꯃꯅꯤꯄꯨꯔ ꯀꯩꯅꯣꯁꯦ, ꯑꯩꯈꯣꯏꯁꯦ ꯑꯣꯜꯔꯦꯗꯤ ꯑꯩꯈꯣꯏ ꯆꯤꯡꯒꯤ ꯂꯝꯅꯤ, ꯑꯩꯈꯣꯏꯁꯦ ꯚꯦꯂꯤ ꯃꯇꯠ ꯃꯇꯠ ꯆꯤꯡꯒꯤ ꯅꯥꯄꯣꯝꯗ ꯁꯨꯝ ꯀꯩꯅꯣ ꯇꯥꯕꯒꯤ ꯋꯥꯅꯤ꯫ ꯑꯗꯨ ꯃꯁꯤꯒꯤ ꯀꯩꯅꯣꯁꯤꯗ ꯂꯩꯔꯤꯕ ꯄ꯭ꯔꯖꯥꯁꯤꯡꯁꯤꯅ ꯑꯗꯨꯛ ꯃꯇꯤꯛ ꯀꯣꯏꯁꯜꯂꯒ, ꯑꯗꯨꯛ ꯃꯇꯤꯛ ꯀꯣꯝꯕꯤꯡ ꯑꯣꯄꯔꯦꯁꯟ ꯅꯠꯇ꯭ꯔꯒ ꯑꯗꯨꯛ ꯃꯇꯤꯛ ꯀꯩꯅꯣ ꯇꯧꯕꯤꯕꯀꯣ꯫ ꯑꯗꯨ ꯆꯞ ꯃꯥꯟꯅꯅ ꯁꯣꯝꯗꯁꯨ ꯂꯩꯔꯤꯕ ꯃꯅꯤꯄꯨꯔꯒꯤ ꯂꯩꯔꯤꯕ ꯑꯩꯈꯣꯏꯒꯤ ꯆꯤꯡꯗ ꯑꯣꯏꯒꯦꯔꯥ, ꯅꯠꯇ꯭ꯔꯒ ꯑꯩꯈꯣꯏꯒꯤ ꯑꯇꯣꯞ ꯑꯇꯣꯞꯄ ꯃꯐꯝꯗ ꯑꯣꯏꯒꯦꯔꯥ, ꯃꯁꯤꯒꯤꯁꯤꯗ ꯏꯝꯄ꯭ꯂꯤꯃꯦꯟ ꯇꯧꯕꯗꯨꯗꯤ ꯇꯧꯗꯕꯤꯗ ꯀꯣꯏꯁꯜꯂꯒ ꯊꯝꯃꯒ ꯑꯩꯈꯣꯏꯒꯤ ꯉꯥꯏꯍꯥꯛ ꯉꯥꯏꯍꯥꯛꯀꯤ ꯑꯣꯏꯕ ꯁꯣꯂꯨꯁꯟ ꯑꯣꯏꯒꯗꯕ, ꯉꯥꯏꯍꯥꯛ ꯉꯥꯏꯍꯥꯛꯀꯤ ꯉꯁꯥꯏ ꯍꯥꯏꯕꯤꯔꯤꯕ ꯂꯥꯎꯔꯒꯗ ꯇꯣꯛꯀꯗꯧꯔꯤꯕ ꯍꯥꯏꯕ ꯏꯃꯥ ꯏꯕꯦꯜꯁꯤꯡꯁꯤꯒꯤ ꯀꯩꯅꯣꯁꯤ, ꯈꯣꯜꯂꯥꯎꯁꯤꯡꯁꯤ ꯅꯝꯊꯅꯕ ꯉꯥꯏꯍꯥꯛ ꯉꯥꯏꯍꯥꯛꯀꯤ ꯁꯣꯂꯨꯁꯟ ꯄꯨꯊꯣꯛ, ꯂꯣꯡ ꯇꯥꯔꯝꯒꯤ ꯅꯠꯇꯕꯤꯗ ꯁꯨꯝ ꯁꯥꯟꯅꯔꯒ ꯂꯩꯕꯁꯤꯗꯤ ꯉꯁꯥꯏꯒꯤ ꯂꯥꯛꯏꯕ ꯒꯚꯔꯟꯃꯦꯟꯠ ꯑꯣꯐ ꯏꯟꯗꯤꯌꯥꯒꯤ, ꯁꯦꯟꯇ꯭ꯔꯦꯜ ꯒꯚꯔꯟꯃꯦꯟꯠ ꯑꯣꯐ ꯏꯟꯗꯤꯌꯥꯒꯤ ꯄꯣꯂꯤꯁꯤ ꯑꯦꯟ ꯄ꯭ꯔꯣꯒ꯭ꯔꯥꯝ ꯃꯈꯥꯗ ꯃꯈꯜ ꯃꯊꯦꯜ ꯃꯌꯥꯝ ꯑꯃ ꯆꯠꯊꯔꯕ꯭ꯔꯥ ꯍꯥꯏꯕꯒꯤ ꯀꯩꯅꯣꯁꯤꯡꯁꯤꯃ ꯂꯥꯛꯑꯦꯕ꯫ ꯒꯚꯔꯟꯃꯦꯟꯠ ꯑꯣꯐ ꯏꯟꯗꯤꯌꯥꯅ ꯇꯧꯒꯦ ꯍꯥꯏꯕ ꯇꯥꯔꯗꯤ ꯀꯩꯁꯨ ꯂꯩꯕ ꯄꯣꯠ ꯅꯠꯇꯦꯕ꯫ ꯁꯨꯗ ꯂꯩꯔꯤꯕ ꯀꯅꯥ ꯀꯅꯥꯅꯣ ꯀꯦꯗꯔꯁꯤꯡ, ꯁꯨꯗ ꯌꯥꯎꯗꯕ UKNF ꯑꯣꯏꯒꯦꯔꯥ ꯀꯅꯥ ꯑꯣꯏꯒꯦꯔꯥ, ꯑꯗꯨꯒꯤꯁꯤꯡꯁꯤ ꯀꯗꯥꯏ ꯀꯗꯥꯏꯗ ꯂꯩ, ꯁꯠ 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 ꯐꯥꯒꯠꯄ ꯌꯥꯕꯅꯦ, ꯑꯦꯛꯁꯟ ꯏꯝꯄ꯭ꯂꯤꯃꯦꯟ ꯇꯧꯔꯒ꯫ ꯃꯅꯤꯄꯨꯔꯒꯤ ꯂꯩꯔꯤꯕ ꯂꯝ ꯈꯔꯁꯤꯗꯕꯨ ꯕꯐꯔ ꯖꯣꯟ ꯍꯥꯏꯕ ꯅꯠꯇ꯭ꯔꯒ ꯁꯤꯗꯤ ꯑꯣꯜꯔꯦꯗꯤ ꯑꯩꯈꯣꯏꯒꯤ ꯀꯟꯇ꯭ꯔꯤ ꯑꯃꯒ ꯀꯟꯇ꯭ꯔꯤ ꯑꯃꯒ ꯂꯥꯟ ꯁꯣꯛꯅꯕ ꯃꯇꯝꯗ, ꯁꯤꯖ ꯐꯥꯌꯔ ꯇꯧꯕ ꯃꯇꯝꯗ ꯁꯤꯗꯩ ꯍꯦꯟꯖꯤꯟꯕ ꯌꯥꯗꯦ, ꯑꯗꯨ ꯇꯧꯗꯦꯗ ꯊꯝꯕꯒꯤ ꯋꯥ ꯈꯛꯇꯅꯦꯕ꯫ ꯑꯗꯨ ꯃꯈꯣꯏ ꯂꯩꯔꯤꯕ ꯋꯤꯗꯤꯟ ꯁꯤ ꯑꯩꯈꯣꯏ ꯄꯤꯛꯈ꯭ꯔꯕ ꯁ꯭ꯇꯦꯠꯁꯤꯗ ꯕꯐꯔ ꯖꯣꯟ ꯒꯥꯏꯗ ꯊꯝꯖꯤꯜꯂꯛꯄꯁꯤꯗꯤ ꯁꯦꯟꯇꯔꯅ ꯁꯤꯜꯂꯛꯄ ꯊꯧꯑꯣꯡꯁꯤꯡꯗꯨꯒꯤ ꯃꯈꯥꯒꯤ ꯄꯣꯂꯤꯁꯤ ꯄ꯭ꯔꯣꯒ꯭ꯔꯥꯝ ꯑꯣꯏꯗꯣꯏꯕꯅꯤ꯫ ꯑꯗꯨꯅ ꯍꯧꯖꯤꯛ ꯇꯧꯔꯛꯀꯗꯕ, ꯂꯥꯎꯔꯛꯀꯗꯕ ꯏꯃꯥ ꯏꯕꯦꯟꯁꯤꯡꯅ ꯂꯥꯎꯔꯒ ꯉꯁꯥꯏꯒꯤ ꯉꯥꯏꯍꯥꯛ ꯉꯥꯏꯍꯥꯛꯀꯤ ꯁꯣꯂꯨꯁꯟ ꯇꯧꯅꯕꯒꯤ ꯊꯦꯝꯃ ꯊꯦꯝꯃꯒ ꯇꯧꯕꯒꯤ ꯐꯤꯕꯝꯗꯨꯗꯤ ꯂꯣꯡ ꯇꯥꯔꯝꯗ ꯆꯠꯄ ꯌꯥꯔꯣꯏ ꯁꯅꯥ꯫ ꯑꯗꯨꯅ ꯄ꯭ꯔꯖꯥ ꯃꯤꯌꯥꯝꯒꯤ ꯑꯩꯈꯣꯏꯒꯤ ꯄꯦꯟꯗꯕꯁꯤ ꯍꯦꯜꯂꯛꯄ ꯃꯇꯝꯗꯗꯤ ꯑꯇꯣꯞ ꯑꯇꯣꯞꯄ ꯀꯩꯅꯣ ꯃꯌꯥꯝ ꯑꯃ ꯂꯥꯛꯄ ꯌꯥꯏ꯫ ꯑꯗꯨꯅ ꯍꯧꯖꯤꯛ ꯈ꯭ꯋꯥꯏꯗꯒꯤ ꯆꯦꯛꯁꯤꯟꯗꯣꯔꯤꯕꯗꯤ ꯑꯩꯈꯣꯏꯅ ꯍꯦꯛ ꯍꯦꯛ ꯀꯩꯅꯣ ꯇꯧꯕꯗ IDPꯁꯤꯡꯒꯤ ꯀꯩꯅꯣꯁꯤꯡꯁꯤꯗ, IDPꯒꯤ ꯅꯃꯥꯗ ꯑꯩꯈꯣꯏꯒꯤ ꯄꯣꯂꯤꯇꯤꯀꯦꯜ ꯃꯥꯏꯂꯦꯖ ꯂꯧꯕ ꯑꯃꯗꯤ IDPꯁꯤꯡꯒꯤ ꯀꯩꯅꯣꯗ ꯁꯦꯟꯇꯔ ꯑꯃꯗꯤ ꯑꯇꯣꯞ ꯑꯇꯣꯞꯄ ꯀꯩꯅꯣꯁꯤꯡꯁꯤꯅ ꯁꯥꯟꯅꯕꯒꯤ ꯀꯩꯅꯣꯁꯦ ꯃꯁꯤꯃ ꯇꯣꯛꯄꯤꯔꯣ ꯍꯥꯏꯅ ꯁꯨꯃꯥꯏꯅ ꯊꯝꯖꯒꯦ꯫ ꯇꯧꯒꯗꯕ, ꯏꯝꯄ꯭ꯂꯤꯃꯦꯟ ꯑꯣꯏꯒꯗꯕ ꯑꯩꯈꯣꯏꯒꯤ ꯇꯧꯐꯝ ꯊꯣꯛꯄ, ꯁꯤꯟꯁꯤꯌꯔꯤꯇꯤ ꯑꯦꯟ ꯑꯣꯅꯦꯁꯂꯤ ꯇꯧꯒꯗꯕ ꯊꯕꯛꯁꯤꯡꯗꯣ ꯃꯈꯥ ꯇꯥꯅ ꯃꯤꯌꯥꯝꯗ ꯎꯠꯄꯤꯌꯨ꯫ ꯃꯤꯌꯥꯝꯗ ꯎꯠꯇꯕ ꯃꯇꯝꯗꯗꯤ ꯀꯃꯟ ꯃꯦꯟꯒꯤ ꯑꯩꯈꯣꯏꯒꯤ ꯄꯋꯥꯔꯁꯦ ꯃꯁꯤ ꯌꯥꯝꯅ ꯆꯥꯎꯕꯅꯦ, ꯁꯦ ꯀꯥꯎꯕꯤꯒꯅꯨ ꯍꯥꯏꯅ ꯁꯨꯃꯥꯏꯅ ꯊꯝꯖꯒꯦ꯫